ꯍꯥꯏ ꯃꯌꯥꯝ, ꯃꯌꯥꯝ ꯄꯨꯝꯅꯃꯛꯄꯨ ꯈꯨꯔꯨꯝꯖꯔꯤ꯫ ꯃꯌꯥꯝ ꯑꯩꯒꯤ ꯆꯦꯅꯦꯜꯗ ꯑꯃꯨꯛꯀꯁꯨ ꯇꯔꯥꯝꯅ ꯑꯣꯛꯆꯔꯤ꯫ ꯃꯌꯥꯝ ꯉꯁꯤꯁꯨ ꯑꯅꯧꯕ ꯃꯊꯦꯜ ꯑꯃ ꯄꯨꯔꯒ ꯂꯥꯛꯆꯔꯦ꯫ ꯉꯁꯤꯒꯤ ꯃꯊꯦꯜꯁꯦꯕꯨ ꯑꯩꯈꯣꯏꯒꯤ ꯂꯐꯨ ꯊꯔꯣꯀꯣ, ꯂꯐꯨ ꯊꯔꯣ ꯑꯩꯈꯣꯏ ꯁ꯭ꯋꯥꯏꯁꯤꯗꯒꯤ ꯂꯩꯖꯔꯨꯕꯅꯤ꯫ ꯑꯁꯤ ꯂꯐꯨ ꯊꯔꯣꯁꯦ ꯌꯥꯝ ꯆꯥꯎꯗꯦ, ꯄꯤꯛꯏꯀꯣ꯫ ꯑꯁꯤꯗ ꯂꯨꯄꯥ 40 ꯔꯨꯄꯤꯁ ꯄꯤꯔꯛꯏ꯫ ꯑꯗꯨꯒ ꯑꯩꯅ ꯌꯦꯅꯝꯁꯨ ꯈꯔ ꯂꯩꯖꯔꯦ꯫ ꯁꯤ ꯇꯧꯔꯒ ꯑꯩ ꯉꯁꯤꯗꯤ ꯄꯀꯧꯔꯥ ꯍꯧꯖꯔꯛꯀꯦ, ꯂꯐꯨ ꯊꯔꯣꯒꯤ ꯄꯀꯧꯔꯥꯀꯣ꯫ ꯂꯐꯨ ꯊꯔꯣꯁꯦ ꯏꯔꯣꯝꯕ ꯑꯣꯏꯒꯦꯔꯥ, ꯕꯣꯔꯥ ꯑꯣꯏꯒꯦꯔꯥ, ꯄꯀꯧꯔꯥ ꯑꯣꯏꯒꯦꯔꯥ, ꯑꯩꯈꯣꯏꯗꯤ ꯌꯥꯝ ꯄꯥꯝꯃꯦ꯫ ꯑꯗꯣ ꯏꯁꯄꯤꯁꯦꯜꯂꯤ ꯄꯥꯛꯅꯝꯁꯨ ꯄꯥꯝꯃꯤꯀꯣ꯫ ꯑꯗꯣ ꯉꯁꯤꯗꯤ ꯀꯩꯅꯣ ꯑꯣꯏꯅ ꯇꯧꯔꯛꯑꯒꯦ, ꯄꯀꯧꯔꯥ ꯑꯣꯏꯅ꯫ ꯑꯗꯣ ꯃꯌꯥꯝ ꯌꯦꯡꯍꯟꯖꯔꯤꯁꯦ, ꯃꯪꯒꯟꯁꯦ ꯑꯩꯅ ꯐꯨꯠꯂꯒ ꯐ꯭ꯔꯣꯖꯦꯟ ꯇꯧꯕꯅꯤꯀꯣ꯫ ꯑꯗꯣ ꯍꯧꯖꯤꯛ ꯑꯩꯒꯤ ꯆꯥꯡꯗ ꯄꯨꯊꯣꯛꯆꯔꯦ꯫ ꯁꯤꯅ ꯑꯩ ꯃꯍꯤ ꯑꯣꯏꯅ ꯍꯥꯞꯆꯒꯦ꯫ ꯉꯥꯏꯍꯥꯛ ꯃꯄꯥꯟꯗ ꯊꯝꯒꯦꯀꯣ꯫ ꯑꯗꯣ ꯃꯄꯥꯟꯗ ꯉꯥꯏꯍꯥꯛ ꯊꯝꯃꯤꯉꯩꯗ ꯑꯩ ꯕꯦꯁꯟꯁꯦ ꯆꯥꯡꯗ ꯂꯧꯖꯔꯦ꯫ ꯑꯗꯨꯒ ꯌꯦꯅꯝꯅꯦ, ꯑꯗꯨꯒ ꯑꯩꯗꯤ ꯂꯐꯨ ꯊꯔꯣ ꯁꯣꯏꯔꯒ ꯊꯝꯕꯗꯣ, ꯁꯣꯏꯕꯗꯤ ꯌꯦꯡꯍꯟꯖꯗ꯭ꯔꯦꯀꯣ, ꯂꯐꯨ ꯊꯔꯣꯀꯁꯦ꯫ ꯑꯗꯨꯅ ꯂꯐꯨ ꯊꯔꯣ ꯑꯁꯣꯏꯕ, ꯑꯗꯩꯗꯤ ꯐꯗꯤꯒꯣꯝ, ꯃꯔꯣꯏ ꯃꯄꯥꯡ ꯈꯔ ꯍꯥꯞꯆꯤꯟꯖꯔꯦꯀꯣ꯫ ꯑꯗꯨꯒ ꯑꯩ ꯐꯖꯅ ꯃꯤꯛꯁ ꯇꯧꯔꯒꯦ꯫ ꯃꯤꯛꯁ ꯇꯧꯔꯕ ꯃꯇꯨꯡꯗ ꯑꯩ ꯀꯩꯀꯩ ꯍꯥꯞꯇꯣꯏꯅꯣ ꯑꯗꯣ ꯍꯥꯞꯆꯔꯛꯑꯒꯦ꯫ ꯑꯍꯥꯟꯕꯗ ꯊꯨꯝ ꯍꯥꯞꯄꯦ, ꯌꯥꯏꯉꯪ ꯈꯔ, ꯃꯣꯔꯣꯛ ꯑꯁꯨꯕ ꯈꯔ, ꯑꯗꯨꯗꯩꯗꯤ ꯑꯩꯈꯣꯏꯒꯤ ꯐꯗꯤꯒꯣꯝ ꯃꯔꯨ ꯑꯁꯨꯕ, ꯖꯤꯔꯥ ꯃꯔꯨ, ꯖꯤꯔꯥ ꯑꯁꯨꯕ, ꯑꯩꯅ ꯈꯔ ꯁꯨꯃꯥꯏꯅ ꯇꯧꯔꯒ ꯍꯥꯞꯆꯜꯂꯦꯀꯣ꯫ ꯑꯍꯦꯟꯕ ꯃꯔꯣꯏ ꯃꯄꯥꯡꯗꯤ ꯀꯔꯤꯝ ꯍꯥꯞꯆꯗꯦ꯫ ꯁꯤꯅꯤ ꯑꯩꯅ ꯍꯥꯞꯆꯔꯤꯁꯦ꯫ ꯑꯗꯨꯒ ꯑꯩ ꯏꯁꯤꯡꯁꯦ ꯈꯔ ꯈꯔ ꯇꯧꯔꯒ ꯃꯥꯒꯤ ꯆꯥꯡꯗꯣ, ꯑꯗꯨꯒ ꯑꯩ ꯇꯣꯠꯆꯔꯒꯦ꯫ ꯑꯍꯥꯟꯕꯗ ꯁ꯭ꯄꯨꯟꯁꯤꯅ ꯃꯤꯛꯁ ꯇꯧꯔꯒꯦ, ꯑꯗꯨꯒ ꯑꯩ ꯈꯨꯠꯅ ꯑꯃꯨꯛ ꯐꯖꯅ ꯇꯣꯠꯆꯔꯛꯀꯦ꯫ ꯃꯌꯥꯝ, ꯁꯨꯃꯥꯏꯅ ꯇꯧꯔꯒ ꯈꯨꯠꯅ ꯐꯖꯅ ꯃꯤꯛꯁ ꯇꯧꯔꯒꯦ, ꯑꯗꯨꯒ ꯑꯃꯨꯛ ꯌꯦꯡꯃꯤꯟꯅꯁꯤ ꯃꯌꯥꯝ꯫ ꯃꯌꯥꯝ ꯇꯣꯠꯄ ꯂꯣꯏꯔꯦꯀꯣ, ꯆꯥꯡꯁꯤ ꯆꯞ ꯆꯥꯔꯦ꯫ ꯑꯗꯨꯒ ꯑꯩ ꯁꯤ ꯇꯣꯠꯄ ꯂꯣꯏꯔꯀꯥꯟꯁꯤꯗ ꯆꯥꯃꯁꯁꯦ ꯑꯆꯧꯕꯁꯦ ꯑꯁꯤ ꯑꯃ ꯑꯩ ꯑꯁꯥꯕ ꯀꯩꯅꯣꯅꯤꯀꯣ ꯑꯩꯅ ꯍꯥꯞꯆꯔꯤꯁꯦ, ꯊꯥꯎ꯫ ꯑꯗꯨꯒ ꯑꯩ ꯌꯥꯝꯅ ꯂꯤꯛꯏꯀꯣ ꯑꯩꯒꯤ ꯁꯣꯗꯥꯁꯦ, ꯁꯣꯗꯥꯅꯤ ꯍꯧꯖꯤꯛ ꯍꯥꯞꯆꯔꯤꯗꯣ꯫ ꯈꯨꯠ ꯑꯅꯤꯁꯤꯅ ꯆꯞꯄꯒ ꯈꯤꯇꯪꯗꯅꯤꯀꯣ, ꯀ꯭ꯋꯥꯇꯔꯒ ꯐꯥꯗꯦꯀꯣ ꯑꯩꯁꯦ꯫ ꯈꯨꯠ ꯑꯅꯤꯅ ꯆꯞꯄꯒ ꯈꯤꯇꯪꯗꯅꯤ, ꯃꯌꯥꯝꯁꯨ ꯎꯕꯤꯔꯤꯗꯨꯅꯦ꯫ ꯑꯗꯨꯒ ꯍꯥꯞꯆꯜꯂꯦ꯫ ꯑꯗꯨꯒ ꯍꯥꯞꯆꯜꯂꯕ ꯃꯇꯨꯡꯗ ꯑꯩ ꯊꯥꯎꯁꯦ ꯁꯥꯍꯟꯖꯒꯦ, ꯌꯥꯝ ꯀꯨꯏꯅꯗꯤ ꯊꯝꯃꯣꯏ, ꯁꯣꯗꯥꯁꯦ ꯍꯥꯞꯄꯒꯀꯣ꯫ ꯑꯗꯣ ꯁꯨꯃꯥꯏꯅ ꯇꯧꯔꯒ ꯊꯥꯎꯁꯨ ꯁꯥꯔꯕꯅꯤꯅ ꯕꯣꯔꯥꯁꯦ ꯍꯧꯕ ꯍꯧꯒꯠꯆꯔꯦ ꯃꯌꯥꯝ꯫ ꯑꯗꯣ ꯑꯩ ꯚꯤꯗꯤꯑꯣꯁꯦ ꯈꯔꯗꯤ ꯌꯥꯡꯁꯤꯟꯖꯔꯒꯦꯀꯣ ꯃꯌꯥꯝ꯫ ꯌꯥꯝꯅ ꯀꯨꯏꯔꯒꯁꯨ ꯃꯌꯥꯝꯁꯦ ꯑꯗꯨꯝ ꯌꯦꯡꯅꯤꯡꯕꯁꯦ ꯑꯩꯈꯣꯏꯒꯤ ꯇꯜꯂꯛꯄ ꯑꯃ ꯌꯥꯎꯔꯛꯏꯗꯅꯀꯣ ꯃꯌꯥꯝ꯫ ꯑꯗꯨꯅ ꯑꯩ ꯚꯤꯗꯤꯑꯣꯁꯦ ꯈꯔ ꯌꯥꯡꯁꯤꯟꯖꯔꯦ꯫ ꯑꯗꯣ ꯃꯌꯥꯝ, ꯕꯣꯔꯥꯁꯦ ꯍꯧꯕ ꯍꯧꯔꯦ꯫ ꯑꯗꯣ ꯑꯣꯟꯊꯣꯛꯄꯁꯨ ꯌꯥꯔꯛꯀꯗꯣꯔꯦꯀꯣ꯫ ꯑꯗꯣ ꯑꯣꯟꯊꯣꯛꯄ ꯃꯇꯥꯡꯗꯨꯒ ꯑꯃꯨꯛ ꯌꯦꯡꯃꯤꯟꯅꯁꯤ꯫ ꯃꯌꯥꯝ, ꯑꯩꯒꯤ ꯉꯁꯤ ꯅꯣꯡꯃꯒꯤ ꯆꯥꯖꯕ ꯃꯊꯦꯜ ꯃꯌꯥꯝꯗꯣ ꯃꯌꯥꯝꯗ ꯁꯨꯝ ꯁꯤꯌꯥꯔ ꯇꯧꯖꯕꯅꯤ꯫ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯔꯒꯗꯤ ꯃꯌꯥꯝ ꯁꯞꯄꯣꯔꯠ ꯇꯧꯕ ꯂꯦꯞꯄꯤꯒꯅꯨ꯫ ꯑꯗꯨꯒ ꯑꯅꯧꯕ ꯊꯦꯡꯅꯔꯒꯗꯤ ꯁꯕꯁꯀ꯭ꯔꯥꯏꯕ ꯇꯧꯕꯤꯔꯝꯃꯣ, ꯁꯤꯌꯥꯔꯁꯨ ꯇꯧꯕꯤꯌꯨ ꯃꯌꯥꯝ꯫ ꯑꯗꯨꯅꯤ ꯃꯌꯥꯝ, ꯑꯗꯣ ꯕꯣꯔꯥꯁꯦ ꯃꯨꯜꯂꯕꯅꯤꯅ ꯑꯩ ꯂꯧꯊꯣꯛꯆꯔꯒꯦꯀꯣ꯫ ꯂꯧꯊꯣꯛꯆꯔꯦ꯫ ꯁꯤꯅ ꯐꯥꯔꯁ ꯕꯦꯠꯁꯅꯤ, ꯁꯤꯅ ꯑꯃꯨꯛ ꯑꯩ ꯁꯦꯀꯦꯟ ꯕꯦꯠꯁꯅꯤ꯫ ꯁꯦꯀꯦꯟ ꯕꯦꯠꯁꯁꯦ ꯁꯤꯗ ꯂꯩꯔꯦ꯫ ꯃꯌꯥꯝ, ꯑꯩꯅ ꯊꯣꯡꯖꯔꯤꯕ ꯃꯑꯣꯡꯁꯤꯗ ꯃꯌꯥꯝ ꯊꯣꯡꯅꯗꯕ ꯑꯣꯏꯔꯒꯗꯤ ꯃꯌꯥꯝ ꯑꯩꯒꯤ ꯔꯦꯁꯤꯄꯤꯁꯦ ꯑꯝꯇꯪ ꯇ꯭ꯔꯥꯏ ꯇꯧꯕꯤꯌꯨ꯫ ꯌꯥꯝꯅ ꯁꯥꯊꯤꯅ ꯍꯥꯎꯕꯅꯦ ꯃꯌꯥꯝ, ꯆꯝꯅ ꯉꯥꯒ ꯆꯥꯗꯕ ꯅꯨꯃꯤꯠꯇꯅꯦꯀꯣ꯫ ꯑꯗꯣ ꯁꯤꯒꯗꯤ ꯂꯐꯨ ꯊꯔꯣꯒꯁꯦ ꯐꯪꯗꯦꯀꯣ, ꯅꯣꯡ ꯐꯥꯗꯣꯛꯀ ꯐꯪꯉꯦ꯫ ꯑꯗꯣ ꯑꯗꯨꯝ ꯂꯧꯔꯦ꯫ ꯑꯗꯣ ꯑꯩꯈꯣꯏ ꯌꯨꯝꯗꯗꯤ ꯂꯣꯏ ꯄꯥꯟꯅꯩꯀꯣ ꯂꯐꯨ ꯊꯔꯣꯒꯁꯦ꯫ ꯑꯗꯨꯅꯤ ꯃꯌꯥꯝ, ꯁꯨꯃꯥꯏꯅ ꯁꯦꯀꯦꯟ ꯕꯦꯠꯁꯁꯤꯁꯨ ꯂꯣꯏꯔꯦ꯫ ꯌꯥꯡ ꯌꯥꯡꯅ ꯇꯧꯅ ꯁꯨꯃꯥꯏꯅ ꯑꯩ ꯕꯣꯔꯥꯁꯦꯁꯨ ꯀꯛꯊꯣꯛꯆꯔꯦꯀꯣ꯫ ꯑꯗꯣ ꯈ꯭ꯋꯥꯛꯇꯤ ꯌꯥꯝꯃꯦ, ꯑꯩꯈꯣꯏ ꯃꯤ ꯑꯍꯨꯝ ꯈꯛꯇꯅꯤ ꯆꯥꯗꯣꯏꯁꯦ꯫ ꯑꯗꯨꯒ ꯉꯁꯥꯏꯒꯤ ꯃꯪꯒꯟꯗꯣ ꯑꯗꯨꯁꯨ ꯑꯩꯅ ꯍꯥꯏꯐꯦꯠ ꯁꯥꯍꯟꯖꯔꯦꯀꯣ꯫ ꯁꯥꯍꯜꯂꯕ ꯃꯇꯨꯡꯗ ꯑꯩ ꯃꯥꯏ ꯃꯍꯤꯁꯦ ꯂꯧꯊꯣꯛꯅꯕꯒꯤ ꯑꯩ ꯁ꯭ꯇ꯭ꯔꯦꯅꯔꯁꯦ ꯁꯤꯗ ꯍꯥꯞꯆꯤꯟꯖꯔꯦꯀꯣ ꯃꯌꯥꯝ꯫ ꯍꯥꯞꯆꯤꯜꯂꯒ ꯁ꯭ꯄꯨꯟꯁꯤꯅ ꯑꯩꯅ ꯇꯛꯑꯦ, ꯇꯛꯑꯒ ꯃꯥꯒꯤ ꯃꯄꯪꯁꯤꯡꯗꯨꯅ ꯃꯊꯛꯇ ꯂꯩꯍꯧꯔꯦ, ꯑꯗꯨꯒ ꯃꯍꯤꯗꯨꯅ ꯃꯈꯥꯗ ꯂꯣꯏꯅ ꯑꯩꯈꯣꯏꯒꯤ ꯃꯇꯔꯗ ꯌꯥꯎꯔꯤꯕ ꯃꯥꯒꯤ ꯍꯋꯥꯏꯒꯤ ꯁꯔꯨꯛꯇꯣ ꯑꯗꯨ ꯂꯣꯏꯅ ꯃꯈꯥꯗ ꯇꯥꯔꯦꯀꯣ꯫ ꯑꯗꯨꯒ ꯃꯌꯥꯝ, ꯀꯣꯟꯁꯦ ꯉꯁꯥꯏ ꯑꯩꯅ ꯕꯣꯔꯥ ꯅꯩꯔꯝꯕ ꯀꯣꯟꯗꯨꯗꯅꯤ, ꯑꯗꯨꯒ ꯑꯗꯨꯝ ꯆꯨꯝꯁꯤꯜꯂꯦꯀꯣ ꯃꯌꯥꯝ꯫ ꯑꯗꯨꯒ ꯈꯥꯡꯁꯦ ꯉꯁꯥꯏ ꯕꯣꯔꯥ ꯍꯧꯔꯝꯕꯗꯨꯅꯤ, ꯑꯗꯨꯒ ꯑꯗꯨꯝ ꯑꯩ ꯁꯣꯛ ꯇꯧꯁꯟꯖꯔꯒꯦ꯫ ꯊꯥꯎꯁꯨ ꯁꯥꯔꯦ, ꯑꯗꯨꯅ ꯖꯤꯔꯥ ꯃꯄꯨꯝꯗꯣ ꯑꯍꯥꯟꯕꯗ ꯈꯔ ꯍꯥꯞꯆꯔꯦ, ꯇꯦꯖꯄꯇꯥ ꯍꯥꯞꯄꯦ, ꯑꯗꯨꯒ ꯁꯤꯅꯃꯟ ꯃꯆꯦꯠ ꯑꯃ ꯍꯥꯞꯄꯦ, ꯑꯗꯨꯒ ꯃꯣꯔꯣꯛ ꯑꯀꯪꯕꯁꯨ ꯍꯥꯞꯆꯔꯦ, ꯌꯦꯅꯝ ꯈꯔ ꯍꯥꯞꯆꯔꯦ, ꯁꯣꯛꯅꯤꯀꯣ꯫ ꯑꯗꯨꯒ ꯑꯩꯅ ꯁꯤꯁꯦ ꯍꯔꯤꯕꯣꯞꯅꯤ꯫ ꯍꯔꯤꯕꯣꯞꯁꯦ ꯁꯨꯃꯥꯏꯅ ꯊꯥꯎꯗ ꯁꯣꯛ ꯄꯨꯟꯅ ꯇꯧꯃꯤꯟꯅꯕꯁꯦ ꯃꯅꯝ ꯅꯨꯡꯁꯤꯕ ꯌꯥꯝ ꯍꯦꯟꯕꯅꯤꯀꯣ꯫ ꯑꯗꯨꯅ ꯑꯩꯒꯤ ꯑꯣꯏꯅꯗꯤ ꯑꯩ ꯁꯤꯗ ꯍꯥꯞꯆꯤꯟꯖꯔꯦ꯫ ꯑꯗꯨꯒ ꯑꯩ ꯌꯥꯏꯉꯪꯅꯦ, ꯃꯣꯔꯣꯛꯅꯦ, ꯑꯗꯨꯒ ꯐꯗꯤꯒꯣꯝ ꯃꯔꯨ ꯈꯔ ꯑꯃꯅꯦ, ꯖꯤꯔꯥ ꯈꯔ ꯑꯃꯅꯦ, ꯑꯩ ꯁꯨꯃꯥꯏꯅ ꯇꯧꯔꯒ ꯍꯥꯞꯆꯤꯜꯂꯦ꯫ ꯑꯗꯨꯒ ꯑꯩ ꯀꯩꯅꯣ, ꯑꯩꯈꯣꯏꯒꯤ ꯃꯁꯥꯂꯥꯁꯦ ꯌꯥꯔꯦꯀꯣ꯫ ꯌꯥꯔꯕꯅꯤꯅ ꯑꯩ ꯏꯟꯖꯥꯡꯁꯤꯁꯨ ꯍꯩꯖꯤꯟꯖꯔꯦ꯫ ꯍꯩꯖꯤꯜꯂꯒ ꯏꯁꯤꯡ ꯑꯁꯥꯕꯅꯤꯀꯣ ꯃꯌꯥꯝ ꯍꯩꯖꯔꯤꯁꯦ, ꯑꯁꯥꯕ ꯑꯣꯏꯅ ꯍꯩꯔꯦ꯫ ꯑꯗꯨꯒ ꯃꯍꯤꯁꯦ ꯑꯩ ꯆꯞ ꯆꯥꯅ ꯆꯥꯡꯗ ꯍꯩꯖꯤꯟꯖꯔꯒꯦ, ꯑꯗꯨꯒ ꯁꯧꯔꯛꯄꯥꯎ ꯌꯦꯡꯃꯤꯟꯅꯁꯤ꯫ ꯃꯌꯥꯝ, ꯑꯩꯒꯤ ꯏꯟꯖꯥꯡꯁꯦ ꯁꯧꯒꯠꯂꯛꯑꯦꯀꯣ꯫ ꯁꯧꯒꯠꯂꯛꯑꯕꯅꯤꯅ ꯑꯩ ꯃꯇꯥꯡꯁꯤꯒ ꯊꯨꯝ ꯆꯥꯡꯗ ꯍꯥꯞꯆꯤꯟꯖꯍꯧꯔꯒꯦ꯫ ꯑꯗꯨꯒ ꯃꯆꯨꯁꯦ ꯀꯩꯅꯣꯝ ꯇꯧꯈ꯭ꯔꯦ ꯃꯌꯥꯝ꯫ ꯉꯥꯏꯍꯥꯛ ꯂꯩꯔꯒꯗꯤ ꯁꯨꯃꯥꯏꯅ ꯑꯣꯏꯔꯛꯑꯦꯕꯀꯣ꯫ ꯑꯗꯨꯒ ꯃꯌꯥꯝ, ꯑꯩꯁꯦ ꯈ꯭ꯋꯥꯛꯁꯨ ꯀꯨꯏꯁꯜꯂꯦ ꯁꯧꯕꯁꯦ꯫ ꯑꯗꯣ ꯑꯩꯒꯤ ꯕꯣꯔꯥꯁꯤꯡꯗꯣ ꯍꯥꯞꯆꯤꯟꯕ ꯌꯥꯔꯅꯤ꯫ ꯑꯗꯣ ꯍꯥꯞꯆꯤꯟꯕꯁꯨ ꯍꯧꯖꯔꯦ꯫ ꯑꯗꯣ ꯍꯥꯞꯆꯤꯟꯕ ꯍꯧꯖꯔꯦ꯫ ꯑꯗꯣ ꯃꯌꯥꯝ ꯀꯅꯥ ꯀꯅꯥꯗꯤ ꯂꯐꯨꯊ꯭ꯔꯣ ꯄꯀꯧꯔꯥꯁꯦ ꯄꯥꯝꯒꯦ? ꯑꯗꯣ ꯀꯃꯦꯟꯇ ꯏꯕꯤꯔꯝꯃꯣ꯫ ꯑꯗꯣ ꯑꯩꯅ ꯊꯣꯡꯉꯤꯕ ꯃꯑꯣꯡꯁꯦ ꯍꯥꯎꯒꯗꯕ ꯃꯥꯟꯕ꯭ꯔꯥ ꯃꯥꯟꯗꯕ꯭ꯔꯥꯁꯨ ꯍꯥꯏꯕꯤꯔꯝꯃꯣ꯫ ꯑꯗꯣ ꯃꯌꯥꯝ, ꯕꯣꯔꯥꯁꯦ ꯍꯥꯞꯄ ꯂꯣꯏꯔꯒ ꯐꯖꯅ ꯁꯧꯒꯠꯂꯛꯑꯦ꯫ ꯑꯗꯨꯒ ꯑꯃꯨꯛꯇꯪ ꯐꯖꯅ ꯃꯊꯪꯒ ꯑꯣꯟꯊꯣꯛꯆꯒꯦ꯫ ꯑꯣꯠꯂꯕ ꯃꯇꯨꯡꯗ ꯑꯩꯁꯦ ꯃꯤꯅꯤꯠ 3-4ꯃꯨꯛ ꯁꯧꯍꯟꯖꯔꯦꯀꯣ ꯐꯖꯅ꯫ ꯑꯗꯨꯒ ꯃꯌꯥꯝ, ꯁꯤ ꯃꯇꯥꯡꯁꯤꯒ ꯌꯥꯔꯕꯅꯤꯅ ꯃꯌꯥꯝ, ꯑꯩ ꯚꯤꯗꯤꯑꯣ ꯀꯥꯞꯆꯍꯧꯗ꯭ꯔꯦ꯫ ꯁꯤꯒꯤ ꯃꯔꯣꯏ ꯃꯄꯥꯡꯁꯦ ꯍꯥꯞꯇ꯭ꯔꯤꯉꯩꯗ ꯑꯩꯅ ꯂꯣꯏꯔꯝꯗꯥꯏꯗ ꯁ꯭ꯄꯨꯟ ꯑꯃꯈꯛ ꯑꯩ ꯘꯤ ꯍꯥꯞꯆꯤꯟꯖꯩꯀꯣ ꯃꯌꯥꯝ꯫ ꯁ꯭ꯄꯤꯁꯦꯜꯂꯤ ꯑꯣꯏꯅ ꯑꯇꯣꯞꯄ ꯄꯀꯧꯔꯥ ꯊꯣꯡꯕꯗ ꯍꯥꯞꯇ꯭ꯔꯒꯁꯨ ꯌꯥꯏ, ꯑꯗꯣ ꯂꯐꯨꯊ꯭ꯔꯣ ꯄꯀꯧꯔꯥꯁꯤꯗꯤ ꯘꯤ ꯍꯥꯞꯄꯤꯌꯨꯀꯣ ꯃꯌꯥꯝ, ꯁꯥꯊꯤꯅ ꯍꯥꯎꯕꯅꯦ, ꯆꯥꯅꯕꯅꯦꯕꯀꯣ꯫ ꯑꯗꯨꯅ ꯑꯗꯨ ꯍꯥꯞꯂꯣꯏꯔꯒ ꯑꯩꯅ ꯃꯔꯣꯏ ꯃꯄꯥꯡ ꯍꯥꯞꯆꯤꯟꯖꯔꯦ꯫ ꯑꯗꯨꯒ ꯑꯩ ꯆꯥꯅꯕꯒꯤ ꯀꯣꯟ ꯑꯃꯗ ꯈꯥꯏꯗꯣꯛꯆꯔꯦ ꯃꯌꯥꯝ, ꯁꯤꯗ ꯂꯩꯖꯔꯦ꯫ ꯑꯗꯨ ꯃꯌꯥꯝ, ꯕꯣꯔꯥꯁꯦ ꯍꯥꯎꯒꯗꯕ ꯃꯥꯟꯕ꯭ꯔꯥ ꯃꯌꯥꯝ? ꯍꯥꯏꯕꯤꯔꯝꯃꯣ꯫ ꯃꯪꯒꯟ ꯈꯔꯁꯨ ꯆꯥꯏꯁꯟꯖꯔꯦꯀꯣ, ꯍꯥꯎꯕꯅꯦ ꯁꯨꯃꯥꯏꯅ ꯃꯪꯒꯟ ꯆꯥꯏꯁꯟꯕꯁꯦ꯫ ꯑꯗꯣ ꯃꯌꯥꯝ, ꯉꯁꯤꯒꯤꯗꯤ ꯑꯩꯒꯤ ꯃꯊꯦꯜꯁꯦ ꯃꯇꯥꯡꯁꯤꯒ ꯂꯣꯏꯖꯔꯦ꯫ ꯃꯊꯪꯗꯁꯨ ꯑꯅꯧ ꯑꯅꯧꯕ ꯃꯊꯦꯜ ꯃꯌꯥꯝ ꯄꯨꯔꯒ ꯂꯥꯛꯀꯦ꯫ ꯉꯁꯤꯒꯤꯗꯤ ꯃꯌꯥꯝ ꯀꯥꯏꯅꯔꯁꯤ꯫